Mabilna. Tapna saw. Tapna. Ko. Tapna saw ba? Sobitana. Mungo. Nang lairo. Mabil saibdo leplega Sobitada muna yengduna nuksinay. Izi taklambay singdo hari. Sobitana. Hey, tapna saw ni nang bo. Jangsilo, imasu pamaki. Izi sangsino na pamhali. Ima, jangasira. Sobitana. Ngay ko yemta. Bungo, kayang kuirilak ba? Kuidri ima. Sobitana. Asa po si untok yam lady ida nang dia. Mabil na. Hoy ma, jambi na. Janingi duda. Izi, mamit pay ni yengi mabil da. Mabil, nakanda, chachi bapyag ama layba item du putok laga. Si, ima, chasi. Sobitana. Ay naga, chabahay banat punte da. Noy sa po singse. Ako'y sambidi. Sumusiyang pambani. Ibungo di, hospital da gidam lairo. Mabil mangagtunom laga. Awi ma. Romana. Ibi ma. Lahadi sang awiyadro. Izi no laga dumlay. Nakot ka to tampam kangdri. Ayang chang agi ma. Masigit hingi. Romana. Hey, yaroy ngay ko. Ngarang ay natingtok laga tamamba. Taroy ne. Tong na ba? Ado lehaw ba ni? Karapu ko. Mabil na. Oh! Roma, manung na sangkre. Mabil na. Chalo, asay da ay tanarag piragi. Nang do, ay chatpa hukren hairagi. Mabil, mama na hapli ba tarigado mas yaw sili. Yari, mi mama masatang ni, bumni, panghap tahapadi. Romana, ay, sisu hapo. Kanage anggur dagi, yerum dagi, fris daga yari ba mayamdu chingtora ihekta. Mabil na. Ima, yari mi, mado tingi hayi. Nang kay libi tulay no. Romana, burahong na ba, bison kralaw gitaw ba ni? Pero, ay liragi, nang ubo do, maikay hayi ba? Ay piragi, pero, nang tulano ba? Romana, untok panida, sina kay dagi singgum na. Mabil na, izi hoygi, mama na pirak pa ni. Romana, untok yam na piraida. Mabil na. Si tinfis ka tungo ko. Ayaw silaw ragi. Aduso. Tolak ka ko imanang. Mabil tu kana sentokri. Izi dukan naging fort lay balor ka tolai. Mabil na. Si kumabirak pa. Kaino. Ay mayam siga. Pisan yung tawing ni. Si sasam tasang. Ay su fort lay ragan eh. Jensing kradam ni. Izi pirak lay posing do. Pahit na sanga Mabil na. Orentex. Izina, kangyari. Mayumyaw baga, mamakawi. Imaw! Sobitana, kay daw ragi, jatkrabo, ibungo do ba? Jatkri, ngasay na. Simdo tango ba? Manggolgi, istiya do tami, posting do. Sobita tolak Ay ma, kay dagi taroy no. Mabiloy gi, mama na piriin na. Sobitana, ay di kitang nani, pikri do. Moidi, taptay pisili na tawrisi dia. Izina, tungo taroy do'y mahawsi. Sobitana, nang tongdoy ni ngasidi. Ay na, tongdo mapirak pa nati. Izina, tongdo laga lori kayo. Taroy do, pasindo na sangkri. Punin, jakom na sangag laga. Kay zang tongdo rin mama. Jengum si, namong nupihoy na piriigi. Ibungo na, ngagak talay basaki. Aduga, punat tongdo ni. Punin noknaga. Ayeng nga nalaktong ni Haikidro. Romana, ay hawdre, marang, tingin na ne, kuk may ganghawi. Mabil na, si, beson sila lady, tinfis. Romana, tamo, imatong na matawragi. Mabil na, no, ngasidi ay tonggi, nang hay vetang kabay di, nang nanteng mo suayaro. Punin na, haw na saningi day bo. Mabil na, noy nupi na tungmo do, yam haw mo daw na, amda ko. Romana, nafiga do, hongdo ni nang wahana. Mabil na, irusulugi doy ni, loyse mo, chak to ko tongkro, noy gi kanghaw champut, buraga do, loy tokro,
ꯃꯁꯔꯨꯝꯁꯤꯗꯤ ꯑꯩ ꯊꯣꯡꯗꯣꯏꯅꯤ ꯑꯗꯨ ꯍꯥꯏꯔꯝꯂꯒ ꯀꯥꯈꯠꯈ꯭ꯔꯦ ꯐꯨꯅꯤꯟꯅ ꯏꯟꯁꯥꯡ ꯑꯇꯣꯞꯄ ꯑꯦꯛꯁꯇ꯭ꯔꯥ ꯊꯣꯡꯒꯨꯝꯕ ꯍꯣꯔꯦꯟ ꯆꯥꯕ ꯌꯥꯗꯗꯅ ꯇꯣꯛꯅꯅꯤꯀꯣ ꯔꯣꯃꯥꯅ ꯀꯩꯁꯨ ꯇꯧꯔꯣꯏꯌꯦ ꯍꯩꯕꯅꯤ ꯅꯆꯥꯅꯨꯄꯥꯁꯤ ꯊꯣꯡꯕ ꯑꯗꯨꯝ ꯊꯣꯡꯕꯅꯤ ꯑꯗꯨ ꯃꯄꯥ ꯑꯇꯩ ꯂꯩꯔꯤ ꯍꯌꯦꯡꯒꯤ ꯃꯊꯦꯜꯁꯤꯕꯨ ꯀꯩꯅꯣ ꯈꯔ ꯋꯥꯠꯂꯤꯀꯣ ꯈꯔ ꯐꯨꯅꯤꯟꯅ ꯑꯩ ꯂꯩꯔꯤꯁꯤꯗꯤ ꯋꯥꯔꯨꯅꯨ ꯍꯌꯦꯡꯗꯣ ꯍꯩ ꯈꯤꯇꯪꯗꯤ ꯊꯣꯡꯁꯤ ꯑꯗꯨꯕꯨꯗꯤ ꯅꯪꯅ ꯊꯣꯡꯉꯨ ꯑꯇꯩꯅꯒ ꯊꯣꯡꯕ ꯆꯥꯅꯤꯡꯗꯦ ꯔꯣꯃꯥꯅ ꯍꯣꯏ ꯊꯣꯡꯒꯦ ꯐꯨꯅꯤꯟꯅ ꯑꯩꯅ ꯃꯃꯣꯟꯒꯗꯣ ꯅꯍꯥꯟꯋꯥꯏ ꯇꯔꯄꯣꯟ ꯎꯁꯣꯞ ꯀꯠꯈꯤꯕꯗ ꯌꯥꯝꯅ ꯍꯥꯎꯈꯤꯕ ꯃꯩꯇꯩ ꯃꯃꯣꯟꯗꯣ ꯑꯗꯨꯅ ꯍꯥꯏꯔꯝꯃꯤꯁꯤ ꯉꯟꯅ ꯂꯥꯛꯑꯣꯅ ꯍꯥꯏꯔꯝꯕꯅꯤ ꯄꯥꯡꯒꯟ ꯉꯟꯕꯗ ꯌꯥꯔꯣꯏ 7 ꯑꯗꯨꯋꯥꯏꯗ ꯂꯥꯛꯀꯦ ꯔꯣꯃꯥꯅ ꯌꯥꯔꯦ ꯀꯩꯗꯧꯔꯒꯦ 7 ꯑꯣꯏꯔꯗꯤ ꯐꯨꯅꯤꯟꯅ ꯊꯣꯡꯗꯣꯏꯗꯣ ꯌꯥꯝꯃꯤꯅꯤ ꯅꯪꯕꯣ ꯔꯣꯃꯥꯅ ꯀꯩꯁꯨ ꯌꯥꯝꯅ ꯅꯠꯇꯤꯌꯦ ꯃꯤ 4ꯒꯤꯕꯨ ꯐꯨꯅꯤꯟꯅ ꯍꯦ ꯅꯆꯥꯅꯨꯄꯥꯗ ꯐꯖꯅ ꯍꯪꯀꯣ ꯑꯩꯈꯣꯏ 4ꯈꯛ ꯑꯣꯏꯔꯝꯗ꯭ꯔꯗꯤ ꯆꯥꯛꯀꯗꯣ ꯀꯣꯟꯅꯔꯣꯏꯀꯣ ꯍꯌꯦꯡ ꯔꯣꯃꯥꯅ ꯃꯃꯥꯟꯅꯕꯤꯒ ꯂꯥꯛꯃꯤꯟꯅꯅꯤꯒ ꯍꯥꯏꯔꯛꯄꯁꯨ ꯍꯣꯏꯅꯦ ꯐꯨꯅꯤꯟꯅ ꯁꯤꯒꯤ ꯆꯦꯒꯨꯝꯁꯦ ꯆꯥꯝꯊꯣꯛꯄꯤꯔꯣꯗꯅ ꯔꯣꯃꯥꯅ ꯆꯥꯝꯕꯤꯔꯛꯎ ꯀꯩꯗꯧꯒꯦ ꯃꯣꯏ ꯄꯥꯕꯨꯡꯁꯨ ꯑꯩ ꯆꯝꯐꯨꯠ ꯁꯦꯝꯂꯤꯁꯤ ꯎꯕꯤꯗ꯭ꯔꯕꯣ ꯐꯨꯅꯤꯟ ꯆꯦꯡꯒꯨꯝꯅ ꯆꯥꯝꯂꯒ ꯄ꯭ꯂꯦꯠꯇꯨꯗ ꯍꯥꯞꯄꯤ ꯃꯥꯕꯤꯜꯁꯨ ꯁꯠ ꯀꯨꯝꯊꯔꯛꯂꯒ ꯊꯣꯡꯕ ꯍꯧꯒꯠꯈ꯭ꯔꯦ ꯁꯣꯝꯗꯁꯨ ꯏꯖꯤꯗꯨ ꯊꯔꯣꯏ ꯊꯣꯡꯂꯤ ꯁꯣꯕꯤꯇꯥꯅ ꯃꯨꯜꯂꯛꯑꯕꯅꯤ ꯁꯤ 이지나 ꯑꯩ ꯐꯣꯟꯗꯨꯗꯤ ꯁꯤꯗ ꯂꯩꯁꯤꯗꯤ ꯁꯤꯗ ꯆꯝꯕꯤ ꯅꯃꯤꯠ ꯊꯛꯈ꯭ꯔꯦ ꯅꯪꯁꯤ 이지 ꯐꯣꯟꯗꯨ ꯂꯧꯔꯒ ꯇꯦꯛꯁ ꯇꯧꯏ ꯃꯥꯕꯤꯜꯗ ꯂꯣꯏꯗꯣꯔꯦ ꯊꯣꯡꯕ ꯃꯥꯕꯤꯜ ꯇꯦꯛꯁ ꯂꯥꯛꯄꯒꯤ ꯃꯈꯣꯜ ꯇꯥꯕꯗꯨꯗ 이마 ꯐꯣꯟꯗꯨ ꯑꯝꯇ ꯂꯥꯝꯕꯤꯔꯛꯑꯣ ꯔꯣꯃꯥꯅ ꯁꯦ ꯐꯣꯟꯗꯨ ꯄꯤꯁꯤꯜꯂꯤ ꯃꯥꯕꯤꯜ ꯅꯣꯛꯐꯦꯠ ꯇꯧꯅ ꯇꯦꯛꯁꯇꯨ ꯄꯥꯏ ꯑꯗꯨꯒ ꯔꯤꯄ꯭ꯂꯥꯏ ꯇꯧꯏ ꯑꯩꯁꯨ ꯂꯣꯏꯗꯣꯔꯦ ꯆꯥꯅꯤꯡꯕ꯭ꯔꯣ 이지나 ꯇꯤꯟ ꯐꯤꯁ ꯍꯥꯞꯄ꯭ꯔꯣ ꯍꯥꯞꯄꯦ ꯑꯩꯅꯁꯨ ꯊꯣꯡꯉꯤ ꯄꯤꯔꯛꯀꯦ ꯑꯣꯀꯦ ꯑꯗꯨꯏꯗꯤ ꯑꯩꯁꯨ ꯂꯣꯏꯗꯣꯔꯦ ꯊꯔꯣꯏꯁꯤ ꯄꯤꯔꯛꯀꯦ ꯃꯥꯕꯤꯜꯅ ꯇꯨꯃꯤꯟꯅ ꯒ꯭ꯌꯥꯟ ꯇꯥꯅ ꯄꯤꯅꯔꯁꯤ ꯑꯗꯨꯗꯤ 이지나 오케이 ꯃꯊꯛꯇ ꯑꯩ ꯇꯣꯉꯥꯟꯅ ꯆꯥꯔꯒꯦ ꯆꯥꯛꯁꯤ ꯃꯥꯕꯤꯜꯅ ꯃꯤꯇꯨ 이지나 이마 ꯅꯪꯒꯤ ꯆꯥꯛ ꯊꯤꯕꯤꯔꯒꯦ ꯑꯩꯗꯤ ꯑꯆꯥꯄꯣꯠꯁꯨ ꯃꯌꯥꯝ ꯆꯥꯁꯤꯟꯕꯒꯤ ꯆꯥꯅꯤꯡꯗ꯭ꯔꯤ ꯉꯥꯏꯍꯥꯛ ꯂꯩꯔꯒ ꯃꯊꯛꯇ ꯒ꯭ꯌꯥꯟ ꯇꯥꯅ ꯆꯥꯔꯒꯦ ꯊꯕꯛꯁꯨ ꯃꯌꯥꯝ ꯂꯩꯕ ꯇꯧꯗꯧꯕ ꯁꯣꯕꯤꯇꯥꯅ ꯍꯣꯏꯅꯦ ꯅꯪꯅ ꯆꯥꯔꯝꯕꯗꯨꯗꯤ ꯌꯥꯝꯃꯤ 이지나 이마ꯒꯤ ꯁꯤꯗ ꯊꯤꯔꯝꯃꯒꯦꯀꯣ ꯁꯣꯕꯤꯇꯥꯅ ꯍꯣꯏ ꯅꯪꯒꯤꯗꯨꯁꯨ ꯊꯤꯔꯣ ꯑꯗꯨꯒ ꯄꯨꯈꯠꯈ꯭ꯔꯣꯗꯅ ꯑꯗꯨꯝ 이지나 ꯍꯣꯏ 마빌나 이마 ꯑꯩ ꯃꯊꯛꯇ ꯆꯥꯔꯒꯦ ꯊꯕꯛꯅ ꯄꯩꯈꯩ ꯂꯩꯍꯧꯋꯦꯕ ꯍꯣꯏ ꯊꯤꯕꯤꯔꯛꯑꯒꯦ 이마 ꯃꯊꯛꯇ ꯆꯥꯔꯣ ꯐꯨꯅꯤꯟꯅ ꯅꯪ ꯍꯌꯦꯡ ꯃꯤ ꯂꯥꯛꯀꯅꯤ ꯍꯥꯏꯗꯨꯕꯨ ꯃꯃꯥꯟꯅꯕꯤꯒ ꯂꯥꯛꯇꯧꯔꯣ ꯃꯊꯟꯗꯔꯅ ꯍꯩ ꯔꯣꯃꯥꯅ ꯍꯩꯃ ꯑꯁꯤ ꯍꯪꯒꯦꯅ ꯑꯩꯁꯦ ꯉꯁꯥꯏꯗꯩꯅꯤ ꯑꯗꯨꯝ ꯀꯥꯎꯏ 마빌나 ꯃꯃꯥꯟꯅꯕꯤ ꯑꯃꯒ ꯂꯥꯛꯀꯅꯤ ꯍꯥꯏꯕꯅꯤ ꯑꯩ ꯔꯣꯕꯤꯟꯁꯨ ꯍꯥꯏꯈꯤꯕꯅꯤ ꯐꯨꯅꯤꯟꯅ ꯅꯃꯥꯅ ꯑꯩꯈꯣꯏ 4ꯗꯅꯤꯅ ꯆꯥꯛꯀꯗꯣ ꯏꯟꯁꯥꯡꯒꯗꯣ ꯈꯖꯤꯛꯇ ꯇꯧꯗꯨꯒꯤ ꯍꯣꯠꯅꯔꯝꯃꯤꯕ ꯔꯣꯃꯥꯅ ꯑꯗꯨꯗꯤ ꯑꯩꯈꯣꯏ 7 ꯀꯣ 마빌나 ꯀꯣꯏꯌꯦꯡ ꯌꯦꯡꯂꯒ 이마 ꯑꯩꯈꯣꯏꯒꯤ ꯍꯣꯠ ꯀꯦꯁ ꯅꯠꯇ꯭ꯔꯒ ꯇꯤꯐꯤꯟꯒꯨꯝꯕ ꯃꯆꯥꯒ ꯂꯩꯇ꯭ꯔꯣ ꯔꯣꯃꯥꯅ ꯀꯩꯗꯧꯒꯦ ꯍꯥꯏꯔꯤꯅꯣ 아들 ꯂꯣꯏꯅ ꯍꯥꯞꯆꯤꯟꯈ꯭ꯔꯦ 마빌나 ꯌꯥꯔꯦ ꯇꯣꯛꯑꯣ ꯑꯩꯒꯤ ꯆꯝꯐꯨꯠ ꯀꯩꯀꯥ ꯄꯨꯈꯠꯈ꯭ꯔꯒꯦ ꯃꯃꯥꯒ ꯃꯄꯥꯒ ꯑꯅꯤꯗꯨꯅ ꯍꯨꯟꯊꯣꯛꯇꯨꯅ ꯆꯥꯅꯕ ꯁꯦꯝ ꯁꯥꯔꯤꯉꯩ 마빌나 ꯕꯥꯎꯜ 2 ꯄꯨꯊꯣꯛꯂꯒ ꯍꯥꯞꯄꯤ ꯏꯟꯁꯥꯡꯗꯨ ꯃꯥꯒꯤ ꯆꯥꯛ ꯁꯔꯨꯛꯇꯨꯒ ꯇꯧꯔꯒ ꯀꯥꯈꯠꯈ꯭ꯔꯦ ꯔꯣꯃꯥꯅ ꯕꯨꯡꯉꯣ ꯆꯝꯐꯨꯠꯇꯤ ꯑꯃꯨꯛ ꯀꯨꯝꯃꯛꯀꯦ ꯔꯣꯃꯥꯅ ꯑꯩ ꯄꯨꯕꯤꯔꯛꯎꯔꯣ ꯌꯥꯅꯤ ꯑꯩ ꯏꯁꯤꯡꯁꯨ ꯂꯧꯗꯣꯏꯅꯤ ꯌꯥꯝ ꯋꯥꯠꯂꯤ ꯑꯩ ꯀꯨꯝꯃꯛꯀꯦ 이지 ꯃꯃꯥꯒꯤ ꯏꯟꯁꯥꯡꯗꯨ ꯍꯥꯞꯇꯨꯅ ꯆꯥꯍꯟꯈ꯭ꯔꯦ ꯑꯗꯨꯒ ꯇꯤꯐꯤꯟ ꯀꯣꯌꯦꯡ ꯌꯦꯡꯉꯤ ꯌꯥꯎꯔꯝꯗꯕꯗꯨꯗ ꯕꯥꯎꯜ ꯑꯃꯗ ꯍꯥꯞꯄꯤ ꯃꯃꯥ ꯎꯗ꯭ꯔꯤꯉꯩ ꯕꯥꯎꯜ 2ꯗꯨ ꯄꯥꯏꯔꯒ ꯆꯥꯛꯇꯨꯒ ꯀꯥꯈꯠꯂꯛꯏ ꯁꯣꯕꯤꯇꯥꯅ ꯏꯁꯤꯡꯗꯣ ꯐ꯭ꯂꯥꯛꯁꯇ ꯌꯥꯎꯏꯀꯣ ꯆꯥꯝꯕꯤ 이지나 ꯑꯩ ꯀꯥꯗꯁꯨ ꯕꯣꯇꯜꯗ ꯌꯥꯎꯔꯤ ꯏꯃꯥ ꯑꯅꯤꯗꯨ ꯕꯦꯜꯀꯣꯅꯤꯗ ꯊꯦꯡꯅꯔꯦ 마빌나 ꯀꯃꯥꯏ ꯄꯨꯔꯛꯇꯣꯏꯅꯣ ꯅꯪ ꯀꯨꯝꯗꯔꯣ ꯉꯥꯏꯍꯥꯛꯇ 이지나 ꯑꯩꯈꯣꯏ ꯃꯆꯥꯛ ꯆꯥꯔꯤꯌꯦ
ꯂꯣꯏꯕ ꯉꯥꯏꯗ꯭ꯔꯗꯤ ꯀꯨꯝꯕꯗꯣ ꯈꯪꯅꯤ ꯍꯥꯏꯕ ꯒꯦꯠꯇꯒꯤ ꯏꯟꯁꯥꯡ ꯄꯨꯁꯤꯜꯂꯛꯑꯦ ꯍꯥꯏꯔꯗꯤ ꯃꯥꯕꯤꯜꯅ ꯑꯣꯀꯦ ꯑꯗꯨꯗꯤ ꯉꯥꯏꯍꯥꯛ ꯉꯥꯏꯔꯁꯤ ꯑꯩꯈꯣꯏꯁꯨ ꯆꯥꯛ ꯆꯥꯅꯔꯤ ꯑꯩꯈꯣꯏ ꯃꯥꯍꯣꯏ ꯏꯖꯤꯅ ꯅꯪ ꯆꯥꯛꯇꯣ ꯈꯨꯝꯖꯤꯜꯂꯨ ꯌꯥꯗ꯭ꯔꯣ ꯃꯥꯕꯤꯜꯅ ꯐꯖꯅ ꯇꯥꯗꯦ ꯅꯪ ꯍꯥꯏꯗꯣ ꯇꯦꯛꯁ ꯊꯥꯔꯛꯑꯣ 이지 텍스트다 짝도 쿰질로 하여 타질리 마빌 짝도 쿰질레가 아이행수 판내시라오 이지나 세두니 그이노 이 마빌나 아이코이 마호이 콘펜크리 톨록바 야라니 미나 후묵 레레디 아니두 쿰다바 야레 하일간다 땀나 톨록레가 인상신두 럭시네 마빌나 굿나잇 팩 걸프렌드 이지 녹레가 굿나잇 fake boyfriend anidu magi kada sangnakri Robin ayuk ngali mana laklibadu mabil hoida Romana aima Robin laklabro nang Robin na oi kanan thongdune ma ba mo lakrabane babung gai chatoino punina pochai lawdoibado awat apa leibado larukhigi Robin na ai leuragi yarni kai nai birone mabilna yaw ngalida itaw khoidi lao kaino leurase anidu Robin gi gari thokminara mabilna kaino nangara mathayam saba thaba am tawe haido Robinna rijado nupa ma koiramini nangbo moi le kai dai haibdo chumlami mabilna adugi mathadur haise Robinna khangdi ai toknakrabani ꯒ꯭ꯌꯥꯟꯒ ꯇꯥꯗ꯭ꯔꯦꯗ ꯍꯟꯗꯛ ꯃꯇꯥꯡꯁꯤ 이지나 이마 ꯅꯪ ꯆꯠꯂꯗꯣꯏ ꯅꯠꯇ꯭ꯔꯣ ꯁꯣꯕꯤꯇꯥꯅ ꯆꯠꯂꯅꯤ ꯅꯪꯁꯨ ꯊꯕꯛ ꯆꯠꯇꯣꯏ ꯅꯠꯇ꯭ꯔꯣ 이지나 ꯆꯠꯇꯣꯏꯅꯤ ꯁꯣꯕꯤꯇꯥꯅ ꯐꯔꯦ ꯍꯣꯔꯦꯟ ꯐꯖꯅ ꯆꯠꯂꯣ 이마 ꯊꯦꯡꯉꯦ ꯉꯁꯤꯗꯤ ꯒꯦꯠ ꯅꯨꯡꯒꯁꯦ ꯕꯤꯃꯥ ꯆꯦꯠꯅ ꯂꯣꯠꯁꯤꯜꯂꯝꯃꯨꯀꯣ ꯅꯪ ꯆꯠꯂꯝꯗꯥꯏꯗ ꯊꯣꯛꯑꯦ 이마 ꯊꯣꯛꯑꯦ 이지나 ꯍꯣꯏꯕ ꯃꯃꯥꯗꯣ ꯍꯦꯛ ꯊꯣꯛꯈꯤꯕꯒ ꯃꯥꯒꯤ ꯀꯥꯗ ꯆꯦꯟꯁꯤꯟꯗꯨꯅ ꯃꯐꯤ ꯃꯔꯣꯟ ꯁꯦꯠꯆꯤꯜꯂꯤ ꯍꯦꯟꯊꯣꯏꯕꯤꯁꯨ ꯂꯥꯛꯂꯒ ꯐꯝꯃꯤ ꯍꯦꯟꯊꯣꯏꯕꯤꯅ ꯌꯥꯔꯦ ꯈꯔ ꯀꯦꯔꯗꯤ ꯏꯕꯦꯝꯃ ꯃꯆꯨꯝꯒ ꯇꯥꯔꯅꯤ ꯏꯃꯥ ꯏꯕꯦꯝꯃ 이지나 ꯅꯪꯅ ꯇꯞꯇꯥꯏ ꯀꯦꯊꯣꯛ ꯂꯣꯏꯔꯒ ꯀꯦꯕ ꯂꯣꯏꯔ ꯂꯥꯛꯏꯗꯨꯒ ꯀꯤꯟ ꯊꯤꯟꯖꯤꯜꯂꯛꯀꯅꯤ ꯑꯅꯤꯗꯨ ꯂꯣꯏꯁꯤꯟꯕ ꯂꯣꯏꯔꯒ ꯒꯥꯔꯤꯗꯨ ꯏꯟꯊꯣꯛꯏ ꯍꯦꯟꯊꯣꯏꯕꯤꯅ ꯁꯤꯁꯨ ꯑꯃꯨꯛ ꯄꯨꯔꯛꯄ ꯁꯥꯗꯣꯏꯔꯣ 이지나 ꯅꯠꯇ꯭ꯔꯗꯤ ꯄꯥꯏꯔꯒ ꯂꯥꯛꯑꯦ ꯍꯥꯏꯒꯗ꯭ꯔꯣ ꯇꯣꯡꯉꯣ ꯍꯦꯟꯊꯣꯏꯕꯤꯅ ꯇꯥꯏꯅꯦꯗ ꯃꯤꯠꯃꯥꯡꯗ ꯈꯣꯡꯀꯥꯎ ꯑꯍꯨꯝꯗ ꯂꯩꯔꯤꯁꯤꯗ ꯍꯥꯏꯔꯒ ꯒꯥꯔꯤꯗꯨ ꯑꯣꯏꯅ ꯃꯈꯨꯠꯅ ꯒ꯭ꯔꯣꯡ ꯏꯟꯁꯤꯟꯈ꯭ꯔꯦ ꯃꯥꯕꯤꯜ ꯍꯣꯏꯗ 마빌나 라아봐 로빈나 이지 짱어 헨토이비 숨을 상어도 헨토이비도 로빈 우버다 하이피스노이 로빈다 아두고 상크리 푸니나 하이마 이사 호이라 에다나 라오 시다 파물라오 이지나 바부 kaikilo sindang letrabo 푸니나 letre 파모 나마스 톨라니 라이가 라우바니 마발롬나 토크리 헨토이비나 아시기시부 로빈슨도 나죠 이지나 마니 헨토이비나 ꯀꯩꯝ ꯍꯥꯏꯔꯛꯇꯦ ꯃꯥ ꯑꯩꯉꯣꯟꯗ 이지나 ꯍꯣꯔꯦꯟ ꯐꯖꯅ ꯁꯥꯟꯅꯧ ꯋꯥꯔꯤꯗꯣ ꯍꯦꯟꯊꯣꯏꯕꯤꯅ ꯁꯥꯗꯤ ꯁꯥꯅꯤꯡꯉꯤ ꯑꯗꯣ 이지나 ꯁꯥꯍꯟꯒꯦ ꯑꯩ 마빌로 ꯆꯪꯉꯛꯏ ꯑꯗꯨ ꯎꯕꯗ ꯎꯏ ꯉꯔꯥꯡꯒꯤ ꯄꯣꯠꯁꯤꯡꯗꯨꯗꯤ 마빌나 ꯒꯥꯔꯤꯗ ꯂꯧꯊꯣꯛꯎꯒꯦ ꯀꯧꯕꯨ ꯀꯧꯏ ꯂꯥꯛꯑꯣ ꯅꯪꯁꯨ 이지 ꯍꯦꯟꯊꯣꯏꯕꯤꯗ ꯌꯦꯡꯂꯒ ꯑꯩ ꯊꯣꯛꯎꯒꯦꯀꯣ ꯍꯦꯟꯊꯣꯏꯕꯤ ꯃꯉꯛ ꯅꯣꯝꯗꯨꯅ ꯐꯝꯍꯧꯏ 마빌 ꯒꯥꯔꯤ ꯃꯅꯤꯡꯗꯣ ꯍꯥꯡꯂꯒ ꯂꯧꯊꯣꯛꯏ ꯄꯣꯠꯆꯩ ꯈꯔ ꯏꯁꯦ ꯌꯥꯔꯕ ꯌꯦꯡꯉꯨ ꯐ꯭ꯔꯦꯝꯗꯨꯅꯤ 이지나 ꯌꯥꯔꯦ ꯐꯖꯔꯦ 마빌 이지ꯒꯤ ꯃꯁꯝꯗ ꯊꯦꯠꯂꯤꯕ ꯂꯩ ꯃꯆꯥꯗꯨꯗ ꯌꯦꯡꯂꯒ ꯑꯗꯨꯏ ꯂꯩꯗꯣ ꯑꯩꯁꯨ ꯄꯥꯝꯃꯤ 이지나 ꯍꯦꯛꯎꯁꯤꯔꯥ ꯑꯩꯈꯣꯏꯒꯤ ꯒꯦꯠ ꯅꯥꯀꯟꯗ ꯄꯥꯟꯕꯅꯦ 마빌ꯅ ꯂꯥꯛꯑꯣ ꯑꯅꯤꯗꯨ ꯊꯣꯛꯂꯛꯂꯒ 이지나 ꯃꯈꯨꯠꯇꯨ ꯒꯦꯠꯇ ꯊꯤꯡꯖꯤꯜꯂꯒ ꯂꯩꯗꯨ ꯂꯥꯝꯃꯤ ꯑꯗꯨꯒ 마빌ꯒꯤ ꯁꯥꯔꯠꯇꯨꯒꯤ ꯄꯣꯀꯦꯠꯇ ꯍꯥꯞꯆꯤꯟꯕꯤ 이지나 ꯐꯖꯕ꯭ꯔ ꯌꯦꯡꯉꯨ 마빌ꯅ ꯀꯄꯜ ꯑꯁꯦꯡꯕꯒ ꯃꯥꯜꯂꯤ ꯏꯁꯤ ꯑꯣꯏꯗꯤ ꯏꯕꯥꯅꯤ 이지나 ꯆꯪꯉꯁꯤꯔꯥ 마빌ꯅ ꯉꯔꯥꯡ ꯏꯟꯖꯥꯡ ꯍꯥꯎꯕ꯭ꯔꯣ 이지나 ꯑꯩꯗꯤ ꯆꯥꯕ ꯌꯥꯔꯣꯏꯗ꯭ꯔꯥ ꯈꯜꯂꯨꯕꯅꯤ ꯑꯗꯨꯕꯨ ꯌꯥꯝ ꯍꯩꯔꯝꯃꯤ
ꯑꯅꯤꯗꯨ ꯅꯣꯛꯐꯩ ꯇꯧꯔꯒ ꯆꯪꯃꯤꯟꯅꯔꯛꯏ꯫ ꯁꯣꯝꯗꯅ ꯍꯦꯟꯊꯣꯏꯕꯤꯒ ꯔꯣꯕꯤꯟꯒꯗꯨꯁꯨ ꯋꯥꯔꯤ ꯁꯥꯟꯅꯔꯤ꯫ ꯏꯖꯤꯅ ꯃꯣꯏ ꯑꯅꯤ ꯁꯥꯟꯅꯔꯤꯕ ꯋꯥꯔꯤꯗꯨ ꯇꯥꯔꯤ ꯇꯨꯃꯤꯟꯅ꯫ ꯃꯥꯕꯤꯜꯅ ꯀꯩꯅꯣ ꯅꯪꯅ ꯇꯨꯃꯤꯟ ꯇꯥꯔꯤꯗꯨꯕꯣ? ꯀꯩꯅꯣ ꯇꯥꯈꯤꯕ ꯇꯥꯔꯦ, ꯇꯞꯅ ꯉꯥꯡꯉꯣ, ꯉꯥꯎꯕ꯭ꯔꯣ ꯅꯪ? ꯃꯥꯕꯤꯜꯅ ꯐꯛꯂꯥꯡꯁꯤꯒ ꯀꯣꯟꯅꯅ ꯅꯞꯄꯒ ꯂꯩꯅꯕ ꯊꯥꯗꯨꯅ ꯌꯦꯡꯉꯣꯗꯒꯤ꯫ ꯏꯖꯤꯅ ꯀꯩ ꯍꯥꯏꯅꯤꯡꯅꯣ ꯇꯥꯗ꯭ꯔꯦ ꯍꯥꯏꯕꯅꯤ꯫ ꯃꯥꯕꯤꯜꯅ ꯀꯣꯛ ꯆꯪꯉꯥꯡꯉ ꯂꯣꯏꯔꯦ, ꯆꯪꯒꯦ ꯇꯧꯏ꯫ ꯏꯖꯤ ꯃꯥꯕꯤꯜꯒꯤ ꯃꯈꯨꯠ ꯄꯥꯏꯗꯨꯅ ꯆꯤꯡꯏ꯫ ꯌꯥꯔꯣꯏ ꯍꯥꯏꯕꯅꯤ ꯅꯪꯕꯣ, ꯇꯥꯎꯑꯣ ꯇꯨꯃꯤꯟꯅ꯫ ꯔꯣꯕꯤꯟꯒ ꯍꯦꯟꯊꯣꯏꯕꯤꯒꯅ ꯉꯥꯡꯅꯕꯗꯨ ꯇꯥꯔꯒ ꯏꯖꯤꯅ ꯌꯦꯁ, ꯑꯗꯨꯅꯤꯗꯅ ꯅꯨꯄꯥ ꯊꯣꯛꯄ ꯍꯥꯏꯁꯦ꯫ ꯃꯥꯕꯤꯜꯅ ꯀꯣꯏꯅꯈ꯭ꯔꯅꯤ ꯑꯅꯤꯁꯦ꯫ ꯏꯖꯤꯅ ꯐꯔꯝꯅꯤ, ꯈꯔ ꯊꯨꯅ ꯀꯣꯏꯅꯈ꯭ꯔꯗꯤꯅꯦ ꯍꯦꯟꯊꯣꯏꯕꯤꯁꯦ ꯑꯁꯤꯒꯤ ꯅꯨꯄꯥꯁꯤꯒꯤ ꯋꯥꯔꯤ ꯍꯦꯛꯇ ꯂꯤꯔꯛꯄꯅꯦ, ꯑꯗꯨꯝ ꯊꯥꯏꯅꯗꯒꯤ꯫ ꯔꯣꯃꯥ ꯃꯄꯥꯟꯗꯒꯤ ꯃꯆꯥꯁꯤꯡꯗꯨ ꯀꯧꯊꯣꯛꯏ꯫ ꯃꯥꯕꯤꯜ, ꯔꯣꯕꯤꯟ, ꯑꯉꯥꯡꯁꯤꯡꯗꯨ ꯄꯨꯊꯣꯛꯄꯤꯔꯛꯑꯣ, ꯂꯥꯛꯑꯣꯅꯦ ꯁꯣꯝꯗ ꯅꯣꯏꯕꯣ꯫ ꯃꯥꯕꯤꯜꯒ ꯏꯖꯤꯒꯗꯨ ꯆꯪꯉꯛꯄꯗ ꯉꯥꯏꯔꯤꯕ ꯁꯥꯗꯨꯅ ꯔꯣꯕꯤꯟꯒ ꯍꯦꯟꯊꯣꯏꯕꯤꯒꯗꯨ ꯀꯧꯊꯣꯛꯏ꯫ ꯆꯥꯛ ꯅꯨꯡ ꯆꯥꯕ ꯂꯣꯏꯔꯒ ꯏꯖꯤꯒ ꯍꯦꯟꯊꯣꯏꯕꯤꯒꯅ ꯀꯣꯜꯂꯤꯛꯁꯤꯡꯗꯨ ꯐꯦꯡꯗꯣꯛꯄꯤꯔꯒ ꯂꯣꯏꯁꯤꯟꯕꯤꯔꯦ꯫ ꯃꯥꯕꯤꯜ ꯏꯖꯤꯗ ꯇꯞꯅ ꯁꯦꯁ, ꯍꯩꯀꯣ ꯃꯤꯗꯤ ꯌꯥꯗꯦꯀꯣ꯫ ꯏꯖꯤ ꯅꯣꯛꯂꯒ ꯈꯜꯂꯛꯆꯧ ꯏꯆꯦ, ꯍꯌꯦꯡꯋꯥꯏ ꯑꯩꯈꯣꯏꯗꯤ ꯃꯤꯒꯤ ꯑꯣꯏꯔꯀꯥꯟꯗ ꯁꯨꯃꯥꯏꯅ ꯇꯧꯔꯗꯣꯏꯅꯦ꯫ ꯃꯥꯕꯤꯜ ꯅꯣꯛꯄ ꯀꯥꯗꯣ ꯂꯦꯞꯈ꯭ꯔꯒ ꯀꯥꯈꯠꯈ꯭ꯔꯦ ꯃꯥꯒꯤ ꯀꯥꯗ꯫ ꯃꯄꯥꯟꯗ ꯃꯌꯥꯝꯅ ꯋꯥꯔꯤ ꯁꯥꯕ ꯈꯣꯠꯄ ꯀꯥꯗꯣ ꯌꯥꯎꯗ꯭ꯔꯤ꯫ ꯏꯖꯤꯅ ꯆꯠꯂꯝꯗꯥꯏꯗꯨꯁꯨ ꯀꯨꯝꯂꯛꯇ꯭ꯔꯤ꯫ ꯏꯖꯤꯁꯨ ꯃꯃꯥ ꯍꯜꯂꯛꯇ꯭ꯔꯤꯉꯩ ꯒꯥꯔꯤꯗꯨ ꯊꯧꯗꯣꯛꯈ꯭ꯔꯦ꯫